One, two, three, go! ꯂꯥꯞꯊꯣꯛꯅꯣ, ꯂꯥꯞꯊꯣꯛꯅꯣ꯫ ꯕꯥꯏꯀꯔꯁ ꯃꯌꯥꯝ ꯄꯨꯝꯅꯃꯛ꯫ ꯒꯤ ꯔꯦꯂꯤꯁꯤ ꯌꯥꯝꯅ ꯑꯗꯨꯝ ꯃꯃꯥꯡꯗꯒꯤꯁꯨ ꯑꯩꯈꯣꯏ ꯇꯧꯔꯒ ꯂꯥꯛꯑꯦ, ꯕꯠ ꯍꯟꯗꯛꯀꯤ ꯃꯇꯝꯁꯤꯗ ꯌꯥꯝꯅ ꯑꯩꯈꯣꯏꯗ ꯁ꯭ꯄꯦꯁꯤꯌꯦꯂꯤꯇꯤ ꯑꯃꯈꯛ ꯂꯩꯌꯦ꯫ ꯃꯔꯝꯗꯤ ꯍꯔ ꯘꯔ ꯇꯤꯔꯪꯒꯥ ꯑꯁꯤ ꯑꯣꯅꯔꯦꯕꯜ ꯄ꯭ꯔꯥꯏꯝ ꯃꯤꯅꯤꯁꯇꯔ ꯃꯣꯗꯤꯖꯤꯒꯤ ꯃꯥꯒꯤ ꯌꯨꯝꯊꯣꯡ ꯈꯨꯗꯤꯡꯗ ꯃꯆꯨ ꯑꯍꯨꯝꯒꯤ ꯐꯤꯔꯥꯟ ꯄꯥꯏꯍꯜꯂꯒ ꯚꯥꯔꯠꯀꯤ ꯑꯗꯨꯒꯨꯝꯕ ꯑꯦꯛꯇꯥ ꯑꯃꯗꯤ ꯌꯨꯅꯤꯇꯤ, ꯑꯗꯨ ꯁ꯭ꯇ꯭ꯔꯦꯡꯊ ꯂꯩꯍꯟꯅꯕꯒꯤ ꯑꯗꯨꯒꯨꯝꯕꯒꯤ ꯋꯥꯈꯜꯂꯣꯟꯗ ꯇꯧꯔꯛꯄ ꯄꯣꯠꯅꯤ꯫ ꯑꯗꯣ ꯉꯁꯤ ꯑꯩꯅ ꯌꯥꯝꯅ ꯅꯨꯡꯉꯥꯏꯕꯗꯤ ꯑꯩꯈꯣꯏ ꯃꯅꯤꯄꯨꯔꯒꯤ ꯌꯥꯝꯅ ꯆꯤꯔꯕ ꯇꯥꯟꯖꯥꯁꯤꯗ ꯌꯨꯠ ꯃꯌꯥꯝ ꯑꯃ, ꯕꯥꯏꯀꯔ ꯃꯌꯥꯝ ꯑꯃ ꯊꯣꯛꯄꯤꯔꯒ nearly around 2000, 2000 biker means ꯃꯣꯏꯒꯤ ꯑꯃꯃꯝ ꯇꯣꯡꯕꯒ ꯍꯥꯏꯔꯗꯤ ꯑꯦꯔꯥꯎꯟ 4000 ꯌꯨꯠꯁ ꯊꯣꯛꯂꯛꯑꯀꯥꯟꯗ ꯁꯤꯗꯩꯗ ꯃꯅꯤꯄꯨꯔ ꯄꯨꯂꯤꯁꯅ ꯑꯣꯔꯒꯅꯥꯏꯖ ꯇꯧꯔꯀꯥꯟꯗ ꯁ꯭ꯇꯦꯠ ꯁ꯭ꯄꯣꯔꯠꯁ ꯗꯤꯄꯥꯔꯠꯃꯦꯟꯒꯤ ꯀꯔꯤꯒꯤ ꯂꯣꯏꯅ ꯄꯨꯜꯂꯒ ꯁꯨꯃꯥꯏꯅ ꯑꯩꯈꯣꯏꯒꯤ ꯅꯦꯁꯅꯦꯜ ꯐ꯭ꯂꯦꯒꯇꯨ ꯏꯀꯥꯏ ꯈꯨꯝꯅꯕꯒ ꯂꯣꯏꯅꯅ ꯔꯦꯂꯤ ꯆꯠꯄꯁꯤꯗ ꯌꯥꯎꯕꯤꯔꯤꯕ ꯃꯌꯥꯝ ꯄꯨꯝꯅꯃꯛ ꯑꯩ ꯑꯦꯄ꯭ꯔꯤꯁꯤꯌꯦꯠ ꯇꯧꯖꯔꯤ, ꯑꯩ ꯊꯥꯒꯠꯆꯔꯤ꯫ ꯑꯗꯨ ꯂꯣꯏꯅ ꯃꯅꯤꯄꯨꯔꯒꯤ ꯃꯤꯌꯥꯝꯗ ꯑꯩꯅ ꯑꯄꯤꯜ ꯇꯧꯅꯤꯡꯕꯁꯤ, ꯑꯩꯈꯣꯏ ꯂꯩꯔꯤꯕ ꯃꯌꯥꯝ ꯑꯃ ꯋꯥꯅꯗꯅ ꯂꯩꯔꯤꯕ ꯈꯣꯠꯂꯤꯕ ꯑꯩꯈꯣꯏ ꯒꯣꯔꯃꯦꯟ ꯌꯥꯝ ꯐꯖꯅ ꯈꯪꯉꯤ꯫ ꯃꯗꯨꯒꯤ ꯆꯞ ꯆꯥꯕ ꯑꯩꯈꯣꯏ ꯒꯣꯔꯃꯦꯟꯒꯤ ꯍꯥꯏꯗꯣꯛꯄ ꯌꯥꯕ ꯀꯌꯥ, ꯍꯥꯏꯗꯣꯛꯄ ꯌꯥꯗꯕ ꯀꯌꯥ ꯑꯩꯈꯣꯏ ꯃꯅꯨꯡ ꯃꯄꯥꯟ ꯅꯥꯏꯅ ꯑꯩꯈꯣꯏ ꯊꯕꯛ ꯇꯧꯔꯤ꯫ ꯑꯊꯨꯕ ꯃꯇꯝꯗ ꯁ꯭ꯇꯦꯠꯁꯤꯗ ꯑꯩꯈꯣꯏ ꯂꯩꯃꯤꯟꯅꯔꯤꯕ ꯐꯨꯔꯨꯞ ꯄꯨꯝꯅꯃꯛ ꯍꯟꯖꯤꯜꯂꯛꯑꯒ ꯑꯃꯠꯇ ꯑꯣꯏꯅ ꯂꯩꯃꯤꯟꯅꯅꯕ, ꯑꯗꯨꯒ ꯃꯅꯤꯄꯨꯔꯒꯤ ꯀꯥꯏꯕꯒꯤ ꯅꯠꯇ꯭ꯔꯒꯅ ꯃꯅꯤꯄꯨꯔ ꯊꯨꯒꯥꯏꯕꯒꯤ ꯋꯥꯐꯝꯗꯨꯃꯗꯤ ꯖꯁ ꯑꯩꯈꯣꯏꯒꯤ ꯄꯨꯟꯁꯤꯅ ꯂꯩꯔꯤꯉꯩꯗ ꯃꯗꯨꯃꯗꯤ ꯑꯣꯏꯔꯔꯣꯏ꯫ ꯃꯗꯨ ꯃꯌꯥꯝꯒꯤ ꯇꯥꯟꯕꯗꯨꯅ ꯑꯃꯅꯤꯗꯅ, ꯃꯥ ꯃꯥꯅ ꯑꯩꯈꯣꯏ ꯑꯗꯨ ꯄꯥꯝꯃꯤ ꯑꯗꯥ ꯄꯥꯝꯃꯦꯅ ꯇꯥꯜꯂꯛꯄꯅ ꯑꯃꯅꯤ꯫ ꯑꯗꯨꯒ ꯃꯅꯤꯄꯨꯔꯒꯤ ꯌꯨꯅꯤꯇꯤ, ꯚꯥꯔꯠꯀꯤ ꯌꯨꯅꯤꯇꯤ ꯁꯤꯃꯗꯤ ꯄ꯭ꯔꯤꯊꯤꯕꯤꯗ ꯂꯩꯔꯤꯕ ꯑꯦꯅꯤ ꯐꯣꯔꯁ ꯑꯃꯠꯇꯅ ꯊꯨꯒꯥꯏꯕ ꯉꯝꯃꯣꯏ ꯍꯥꯏꯕꯁꯤꯃꯗꯤ ꯃꯈꯣꯏ ꯑꯩꯈꯣꯏꯒꯤ ꯆꯞ ꯆꯥꯕ ꯑꯩꯈꯣꯏꯒꯤ ꯁꯔꯀꯥꯔꯒꯤ ꯑꯗꯨ ꯃꯤꯌꯥꯝꯒꯤ ꯐꯤꯔꯦꯞꯅꯤ꯫ ꯑꯗꯨꯅ ꯃꯗꯩꯗ ꯑꯩꯈꯣꯏ ꯀꯩꯁꯨ ꯋꯥꯈꯜ ꯑꯅꯤ ꯂꯧꯅꯤꯡꯉꯥꯏ ꯂꯩꯇꯦ꯫